Koro, ai khoi si kayam kuina sumai khangni. Daima, lansi luidri phawbudi warsuwana khara khangkhiba tabane. Karidi pambai lei. Tabi gadaba mina tabi drabada. Akhoi masem hanabagi ikheng uraga nokmi yengduna leiriba. Miyan cham akhoi nadi akhoi gi yai phanaba kaisu tawroi. Ai na ngaklibadi miyan cha singadunu haibada ururu ungna leiriba akhoi laingaki lusingba sing asini. Daima yararoi. Makhoi gi mathomoi dane. Maribak nungsibagi maribak ki damak ka thongningba gi ne. Mathona machela ma phau yaudraba. Lusing bangak tane. Makhoi sibu iyan ge yaw hurjalane. Asu yamna mathona leitri sibu. Adumak haiba yarabani Daima. Aduga amaromda yellow mi oina asukkuina leminaraba makhoina karigidamak aikhoigi michang changdriba karigino. Horak puntina banina yaw khiba tabani. Aduga tasingna lansi yogjaningdaba kanglup kaya amasu namnana yaholi haibagi pau kaya matari. Pare punamak mayoknaba tabane. Mayoknaba budi mayokna nebu Kaidoraba tada ninganaba phawraba. Adugi nate koro. Nangdi pakhangni khara phai. Idi angang taruga ontona na tai chadrabane me. Angang ani dang wera masu khara phadauwa. Hojikta khalaibo. Daima madu yate. Hojikti ne number game gi sune kanaba yamna lei. Angang di ne ngamingai pokadabane. Nang nadi adu hairiba. Warak leba matam sidadi ko kaje puba ngamuktaba myawin he. Farisi Daima. Hojikti ne akhoi masem angama mateng pangnaba tabane. Tangai pharaktradi ne akhoi gi irakta leiriba mateng pangningdaba ina khunba senjau paibe singse makhoi dagi phau lut tawbu tabane. Hai koro adum na hai hede. Hai hai thoi hoi de khoi sak thile ne. La pusalo. Ichanjing noine taru thabakta mai pakpud oiko. Ai dinga saina sak laban loirabani. Daima asi jam thengaba. Yam theng bai nate da. Ibung na puk chawbasida hek lamakpa. Haima ibung khoidi tum leinarisibo hausibaw hagona juboira. Bema ngarang ingse duty kanman khibanani. Hujikta tumta khibada ngairibani. Oh, adusu chummine. Malem meiraba janji na sak thilen hai. Sak siana ta chatok sine. Brush kamata tawroida. Ahing tumasina tabjibu. Hoide chan chathurse Daima ai lam de loirewa chan chathurse lo Ngai khoi koi nausa khare na lamana hana sarasu mi amani di duty tawde yaroi kanang khangni saring ate dong dang tawradi aikoi ju khul hande yaroi. Daima adugi damakta Daima hina hana chathok piruro. Aidi khara tapna chansagi Daima. Oh pare didi la sa pro la. Bemanoi phamthau ko kuyin lepa yade ko mitna singu ko. Thoi phamula o. Kana ne hek thoge adong na haure. Thoiga aiga thongmane Daima.
ꯑꯩ ꯈꯜꯂꯤꯅꯦ ꯇꯣꯉꯥꯟꯕ ꯃꯍꯥꯎ ꯑꯃ ꯌꯥꯎꯋꯦ ꯌꯥꯎꯋꯦ ꯃꯤ ꯇꯥꯏꯃ ꯑꯗꯨꯅ ꯍꯥꯎꯋꯦ ꯉꯍꯥꯟꯗꯤ ꯆꯥꯔꯛꯏꯁꯦ ꯊꯤꯕ ꯍꯥꯎꯕ ꯌꯥꯎꯗꯦ ꯇꯥꯏꯃ ꯉꯁꯤꯒꯤ ꯀꯔꯤꯝꯇꯒ ꯆꯥꯗ꯭ꯔꯤꯕꯣ ꯆꯥꯗ꯭ꯔꯤꯌꯦ ꯑꯗꯨꯗꯤ ꯂꯥꯝꯕꯒ ꯀꯔꯤꯝ ꯐꯥꯎꯗ꯭ꯔꯕ ꯉꯁꯥꯏꯈꯩꯗꯤ ꯌꯥꯝ ꯂꯥꯝꯃꯝꯕꯅꯤ ꯍꯧꯖꯤꯛꯇꯤ ꯅꯪ ꯂꯥꯛꯑꯕꯅꯤꯅ ꯂꯥꯝꯕ ꯐꯥꯎꯗ꯭ꯔꯦ ꯏꯁ ꯑꯗꯨꯗꯤ ꯑꯩꯅ ꯅꯅꯥꯛꯇ ꯁꯨꯝ ꯂꯩꯔꯗꯤ ꯆꯥꯛꯀ ꯁꯨꯡꯂꯥꯝ ꯂꯥꯝꯗ ꯇꯥꯔꯦꯅꯦ ꯁꯨꯡꯂꯥꯝ ꯂꯥꯝꯕꯤꯔꯣꯏ ꯍꯥꯏꯔꯤꯁꯤꯅꯤ ꯌꯥꯔꯦ ꯗꯥꯀꯣꯔꯣ ꯅꯒꯨꯟ ꯈꯪꯉꯦ ꯆꯥꯅꯕ ꯇꯧꯔꯣ ꯗꯥꯀꯣꯔꯣ ꯅꯪ ꯑꯝꯇ ꯆꯥꯛ ꯆꯥꯊꯣꯛ ꯆꯠꯂꯣ ꯍꯥꯏꯕ ꯃꯣꯏ ꯂꯣꯏ ꯆꯥꯊꯣꯛꯈꯤ ꯇꯥꯔꯦ ꯍꯥꯏꯕ ꯌꯥꯝꯈꯩꯗ ꯃꯕꯨꯛ ꯇꯧꯗꯕ ꯃꯤꯅꯦꯁꯦ ꯑꯩꯈꯣꯏꯁꯨ ꯈꯪꯉꯤꯗ ꯅꯪꯅ ꯄꯥꯈꯠꯇꯗꯅ ꯈꯝꯕꯟꯗꯅ ꯆꯔꯥ ꯍꯦꯟꯅꯤ ꯈꯜꯂꯤ ꯃꯥꯅꯦ ꯁꯦ ꯂꯦꯝꯅꯤ ꯌꯥꯝ ꯂꯦꯝꯅꯤ ꯅꯕꯨꯡꯒꯤꯁꯨ ꯂꯦꯝꯈꯤꯅꯤꯌꯦ ꯂꯦꯝꯈꯤꯅꯤ ꯀꯔꯤꯝ ꯈꯜꯂꯨꯅꯨꯀꯣ ꯑꯁ ꯗꯥꯀꯣꯔꯣ ꯑꯩ ꯏꯀꯥꯏꯕꯅ ꯁꯤꯔꯦ ꯑꯩ ꯆꯠꯂꯝꯃꯒꯦꯀꯣ ꯑꯩ ꯏꯀꯥꯏꯕꯅ ꯂꯣꯏꯔꯦ ꯇꯜꯂꯦ ꯂꯥꯏꯃ ꯉꯥꯏꯈꯣ ꯊꯣꯏ ꯑꯩ ꯆꯠꯂꯦꯀꯣ ꯗꯥꯀꯣꯔꯣ ꯑꯩ ꯆꯠꯂꯦ ꯑꯁ ꯇꯥꯏꯃ ꯑꯉꯥꯡꯁꯤꯗ ꯄꯪꯍꯥꯏ ꯍꯥꯏꯖꯜꯂꯨꯗꯅ ꯍꯌꯦꯡꯗꯤ ꯆꯥꯛ ꯊꯤꯜꯂꯛꯇꯕ ꯇꯥꯔꯦꯕꯁꯦ ꯊꯣꯏ ꯉꯥꯏꯈꯨꯑꯣ ꯄꯨꯟꯅ ꯆꯠꯃꯤꯟꯅꯔꯁꯦ ꯍꯥꯏꯕ ꯑꯩ ꯁꯤ ꯄꯨꯔꯛꯈꯤꯒꯦ ꯍꯥꯏꯕ ꯉꯥꯏꯈꯨꯑꯣ ꯇꯦꯃ ꯏꯕꯨꯡ ꯈꯣꯏ ꯆꯠꯂꯨꯈꯤꯒꯦꯀꯣ ꯍꯌꯦꯡꯁꯨ ꯑꯍꯥꯎ ꯄꯨꯔꯛꯎꯀꯣ ꯏꯀꯥꯏꯕꯒ ꯑꯝꯇ ꯈꯪꯗ꯭ꯔꯕꯣ ꯅꯪꯕꯣ ꯀꯣꯔꯧꯗ ꯑꯗꯥꯝ ꯃꯨꯟꯅ ꯌꯦꯡꯉꯤꯗꯨꯕꯣ ꯍꯣꯏꯗꯤ ꯈꯪꯖꯗ꯭ꯔꯦ ꯏꯀꯥꯏꯕꯒ ꯑꯝꯇ ꯈꯪꯗ꯭ꯔꯦꯕ ꯈꯨꯟ ꯉꯥꯛꯂꯤꯅꯦꯅ ꯌꯨꯝꯂꯣꯝꯗꯁꯨ ꯁꯨꯛꯂꯥꯛ ꯂꯥꯛꯇꯦ ꯎꯅꯤꯡꯕ ꯃꯇꯝꯗ ꯎꯕ ꯐꯪꯗ꯭ꯔꯕꯅꯤꯅ ꯎꯔꯤꯀꯥꯟꯗ ꯄꯦꯟꯅꯤꯡ ꯌꯥꯍꯧ ꯇꯥꯕ ꯑꯣ ꯑꯗꯨꯁꯨ ꯆꯨꯝꯃꯤꯅꯦ ꯂꯥꯟꯁꯤꯅ ꯆꯍꯤ 5-10 ꯇꯧ ꯂꯩꯔꯗꯤ ꯌꯨꯝꯒ ꯑꯝꯇ ꯄꯥꯟ ꯈꯪꯉꯔꯣꯏ ꯍꯣ ꯑꯗꯨꯅꯦ ꯑꯩꯅ ꯏꯔꯥꯡ ꯍꯧꯖꯤꯜꯂꯤꯗꯣ ꯍꯧꯖꯤꯟꯒꯗꯕꯅꯤ ꯂꯥꯟꯁꯨ ꯂꯥꯟꯅꯤ ꯅꯨꯡꯁꯤꯕꯁꯨ ꯅꯨꯡꯁꯤꯕꯅꯤ ꯂꯥꯟꯒ ꯅꯨꯡꯁꯤꯅꯕꯒ ꯁꯝꯒꯣꯟꯅꯔ ꯍꯤꯡ ꯇꯥꯕꯅꯤ ꯑꯩꯒꯤꯗꯤ ꯀꯅꯥꯝꯇ ꯀꯣꯏꯒꯦ ꯍꯥꯏꯔꯛꯇꯕꯁꯤꯗ ꯋꯥꯈꯜꯁꯦ ꯆꯔꯥꯡꯅꯔꯤꯕ ꯏꯁ ꯅꯪꯒꯤꯁꯨ ꯅꯪꯕꯨ ꯄꯥꯝꯖꯕ ꯃꯌꯥꯝ ꯍꯥꯏꯔꯛꯏꯗꯨꯗꯤ ꯅꯪꯅ ꯌꯥꯈꯤꯗꯕ ꯅꯠꯇ꯭ꯔꯕ ꯍꯣ ꯃꯌꯥꯝꯕꯨꯗꯤ ꯍꯥꯏꯔꯛꯏ ꯏꯕꯦꯝꯃ ꯊꯃꯣꯏꯁꯤꯗ ꯇꯤꯡ ꯂꯥꯎꯕ ꯑꯝꯇ ꯌꯥꯎꯗ ꯇꯧꯕꯅꯤ ꯍꯣ ꯇꯤꯡ ꯂꯥꯎꯒꯦꯔꯥ ꯖꯤꯡ ꯂꯥꯎꯒꯦꯔꯥ ꯍꯧꯖꯤꯛ ꯃꯇꯝꯗꯅꯦ ꯆꯤꯔꯥꯎꯒ ꯊꯤ ꯌꯥꯄꯣꯟꯇꯦ ꯃꯔꯝ ꯃꯣꯛꯄ ꯁꯨꯅꯤꯡꯕ ꯑꯃ ꯈꯜꯂꯒꯅꯦ ꯅꯌꯨꯝꯗꯣ ꯊꯣꯛꯄ ꯍꯟꯗꯣꯛꯀꯣ ꯑꯩꯗꯤ ꯁꯨꯝ ꯃꯁꯥꯅ ꯌꯥꯗꯕꯁꯤꯗ ꯈꯟꯖꯥꯟꯅꯕꯩ ꯋꯥꯅꯤꯗ ꯑꯦ ꯅꯪꯒꯤꯗꯣ ꯑꯃꯃꯨꯛ ꯁꯤꯜꯂꯒꯦ ꯍꯥꯏꯔꯣ ꯅꯠꯇꯦꯍꯦ ꯑꯩꯉꯣꯟꯗꯒꯤ ꯂꯩꯕꯥꯛꯅ ꯍꯦꯟꯅ ꯅꯨꯡꯁꯤ ꯍꯥꯏꯕꯗꯨꯗ ꯁꯨꯝ ꯈꯟꯖꯥꯟꯅꯕꯩ ꯋꯥꯅꯤꯗ ꯑꯗꯨꯗꯤ ꯑꯇꯣꯞꯄ ꯑꯃ ꯁꯤꯜꯍꯧꯕꯅ ꯐꯠꯇ꯭ꯔꯣ ꯌꯥꯔꯤꯕꯦꯝꯃ ꯁꯨꯡꯁꯤꯟ ꯍꯦꯛ ꯁꯤꯜꯂꯣꯏ ꯂꯥꯟ ꯂꯣꯏꯕ ꯉꯥꯏꯔꯒꯅꯦ ꯆꯠꯂꯗꯧꯅꯦ ꯂꯥꯛꯑꯣ ꯑꯦ ꯏꯃꯥ ꯑꯩ ꯂꯥꯛꯑꯦ ꯍꯦ ꯏꯆꯥ ꯊꯣꯏ ꯅꯪꯅ ꯅꯨꯡꯇꯤꯒꯤ ꯆꯥꯛ ꯊꯤꯟꯕ ꯆꯠꯂꯤꯁꯤꯕꯨ ꯑꯇꯩ ꯂꯩꯁꯥꯕꯤ ꯃꯌꯥꯝꯁꯨ ꯂꯩꯔꯤ ꯃꯣꯏ ꯈꯔ ꯆꯠꯍꯟꯕ ꯌꯥꯗ꯭ꯔꯕ ꯅꯪꯇꯅ ꯆꯠꯂꯤꯁꯤ ꯀꯔꯤꯒꯤꯅꯣꯕ ꯏꯃꯥ ꯆꯠꯅꯤꯡꯗꯅ ꯆꯠꯂꯤꯅꯦ ꯅꯆꯥꯁꯦ ꯅꯣꯡꯃꯒꯤ ꯆꯥꯛ ꯊꯤꯟꯕ ꯆꯠꯍꯧꯗ꯭ꯔꯗꯤꯅꯦ ꯇꯨꯝꯕ ꯆꯥꯕꯒ ꯑꯝꯇ ꯌꯥꯗꯦꯕ ꯈꯪꯗꯦ ꯑꯩꯁꯨ ꯏꯃꯥ ꯂꯥꯟ ꯉꯥꯛꯄꯁꯦ ꯆꯠꯂꯁꯤꯔ ꯈꯪꯗꯦ ꯍꯩ ꯃꯗꯨ ꯌꯥꯗꯦꯀꯣ ꯅꯃꯥ ꯑꯩ ꯍꯥꯏꯔ ꯑꯍꯤꯡ ꯌꯥꯔꯦꯛꯇꯅ ꯑꯗꯨꯝ ꯂꯩꯔꯦ ꯅꯪꯁꯨꯅꯦ ꯈꯣꯟ ꯉꯥꯛꯄ ꯆꯠꯂꯗꯤ ꯌꯨꯝꯁꯤ ꯀꯅꯥ ꯁꯪꯍꯧꯗꯣꯔꯤꯒꯦꯕ ꯑꯁ ꯑꯗꯨꯒꯤꯕꯨ ꯏꯃꯥ ꯑꯩꯈꯣꯏ ꯃꯤꯅꯨ ꯂꯩꯁꯤꯗꯤ ꯃꯥꯅ ꯑꯗꯨꯝ ꯁꯪꯖꯖꯅꯤ ꯅꯠꯇꯦ ꯏꯃꯥ ꯏꯔꯥꯡꯁꯦ ꯁꯨꯝ ꯀꯟꯁꯜꯂꯤ ꯍꯥꯏꯕ
ꯈꯪꯗꯦ ꯈꯪꯗꯦ ꯅꯪ ꯈꯨꯟ ꯉꯥꯛꯄ ꯆꯠꯄ ꯁꯨꯛꯌꯥ ꯌꯥꯗꯦ ꯍꯥꯏꯔꯤꯁꯤꯅꯤꯀꯣ ꯏꯃꯥꯅꯦ ꯍꯣꯔꯦꯟ ꯌꯦꯟꯁꯥꯡ ꯈꯔ ꯌꯦꯡꯉꯨꯈꯤꯒꯦ ꯅꯪ ꯆꯦꯡꯒꯥꯗꯣ ꯑꯝꯇ ꯈꯩꯗꯣꯛꯑꯝꯃꯨꯀꯣ ꯑꯁ ꯑꯩꯅ ꯈꯜꯂꯤꯁꯤꯒꯅꯦ ꯑꯩꯈꯣꯏ ꯃꯥꯅ ꯉꯥꯡꯊꯣꯔꯛꯏꯁꯤꯒ ꯊꯣꯛꯅ ꯆꯥꯟꯅꯈꯤꯗ꯭ꯔꯕꯖꯥꯠꯅꯤ ꯊꯣꯏ ꯅꯪꯒꯤ ꯏꯟꯖꯥꯡꯗꯣ ꯃꯨꯟꯗ꯭ꯔꯤꯕ ꯃꯤ ꯅꯨꯡ ꯐꯨꯠꯄꯒ ꯆꯞ ꯃꯥꯟꯅꯩ ꯏꯕꯦꯝꯃ ꯉꯥꯏꯈꯣꯍꯦ ꯃꯍꯤ ꯈꯤꯇꯪ ꯂꯥꯡꯉꯦꯅ ꯇꯧꯕꯅꯦ ꯅꯨꯡꯇꯤꯒꯤ ꯍꯋꯥꯏ ꯁꯨꯝ ꯄꯤꯖꯕꯗꯨꯗ ꯅꯣꯡ ꯐꯥꯗꯣꯛꯁꯨ ꯑꯍꯥꯎꯕ ꯆꯥꯖꯁꯅꯨꯅ ꯑꯍꯥꯎꯕ ꯊꯣꯡꯉꯤꯅꯦ ꯑꯩꯅ ꯈꯜꯂꯤꯅꯦ ꯃꯅꯝꯁꯦ ꯃꯉꯣꯝ ꯏꯇꯧ ꯇꯧꯋꯦꯅ ꯅꯪꯗꯤ ꯀꯥꯏꯗꯒꯤ ꯉꯥꯅꯨ ꯊꯣꯡꯉꯤꯕ ꯑꯇꯩ ꯑꯇꯩꯗꯤ ꯈꯪꯗꯦ ꯑꯩꯗꯤ ꯗꯥꯀꯨꯔꯣꯏ ꯇꯤꯝꯁꯦ ꯑꯍꯥꯎꯕ ꯑꯗꯨꯝ ꯊꯤꯟꯗꯣꯏꯅꯦ ꯑꯩꯈꯣꯏꯒꯤ ꯃꯅꯤꯡꯗ ꯂꯣꯏꯕ ꯉꯥꯅꯨꯗꯣ ꯑꯗꯨꯗꯣ ꯑꯗꯨꯝ ꯊꯣꯡꯉꯒ ꯅꯨꯡꯇꯤꯒꯤ ꯊꯤꯟꯗꯣꯏꯅꯦ ꯑꯁ ꯑꯗꯨꯕꯨ ꯆꯥꯎꯔꯕꯅꯦ ꯑꯁ ꯈꯪꯍꯧꯕ ꯅꯠꯇꯦ ꯀꯩꯅꯣ ꯂꯥꯟ ꯇꯧꯔꯤꯁꯤꯁꯨ ꯆꯍꯤ 2-3 ꯐꯥꯖꯤꯜꯂꯛꯇꯧꯔꯦ ꯍꯣꯏꯅꯦ ꯆꯍꯤ ꯐꯥꯖꯤꯜꯂꯛꯀꯗꯣꯔꯦꯅꯦ ꯑꯗꯣ ꯂꯣꯏꯁꯜꯂꯨꯔꯣꯕ ꯑꯩꯈꯣꯏꯒꯤ ꯄꯥꯂꯤ ꯇꯥꯕꯗꯅꯦ ꯊꯦꯡꯉꯦꯅ ꯍꯥꯏꯅꯈ꯭ꯔꯅꯦꯕ ꯍꯣꯏ ꯂꯣꯏꯁꯜꯂꯨꯔꯒꯦꯀꯣ ꯑꯗꯣ ꯍꯧꯖꯤꯛꯇ ꯅꯣꯡꯃꯩ ꯃꯈꯣꯟ ꯇꯥꯈꯤꯕꯗꯣ ꯀꯥꯏꯗ ꯑꯣꯏꯖꯥꯠꯅꯣ ꯑꯁ ꯅꯣꯡꯃꯩ ꯃꯈꯣꯟꯕꯨ ꯅꯨꯡꯇꯤꯒꯤ ꯇꯥ ꯂꯩꯔꯁꯤꯕꯣ ꯑꯩ ꯂꯣꯏꯁꯜꯂꯨꯈꯤꯒꯦꯀꯣ ꯃꯣꯏꯅꯅꯦ ꯅꯣꯡꯃꯩꯁꯦ ꯀꯥꯞꯄꯛꯇ꯭ꯔꯒꯗꯤ ꯍꯥꯟꯅ ꯂꯣꯏ ꯌꯥꯔꯕꯅꯦꯕ ꯏꯇꯥꯎ ꯂꯩꯕꯥꯛꯁꯤꯕꯨ ꯂꯩꯉꯥꯛ ꯃꯄꯨꯅ ꯉꯥꯛꯀꯗꯕ ꯅꯠꯇ꯭ꯔꯅꯦ ꯍꯣ ꯂꯩꯕꯥꯛꯄꯨꯅ ꯉꯥꯛꯇ꯭ꯔꯕꯅꯤꯅꯅꯦ ꯑꯩꯈꯣꯏ ꯏꯁꯥꯅ ꯉꯥꯛꯆꯕ ꯇꯥꯔꯦꯗꯅ ꯏꯇꯥꯎ ꯑꯩꯈꯣꯏꯁꯤ ꯀꯩꯅꯣꯝꯗꯤ ꯈꯟꯅꯍꯧꯕ ꯐꯔꯕꯅꯤ ꯀꯔꯤ ꯈꯟꯅꯧꯁꯦ ꯍꯥꯏꯕꯅꯣ ꯑꯩꯈꯣꯏꯒꯤ ꯂꯝꯁꯦ ꯅꯤꯡꯈꯥ ꯇꯝꯖꯔꯒꯦꯅ ꯍꯥꯏꯕꯅ ꯐꯔꯦꯗ ꯏꯇꯥꯎ ꯑꯗꯨ ꯈꯟꯅꯕ ꯌꯥꯏ ꯑꯗꯨꯕꯨ ꯑꯩꯈꯣꯏ ꯃꯁꯦꯟ ꯑꯃꯠꯇ ꯑꯣꯏꯕꯒꯤ ꯊꯧꯅꯥ ꯂꯤꯡꯖꯦꯜ ꯌꯥꯎꯗ꯭ꯔꯕꯗꯤ ꯃꯗꯨꯈꯛ ꯑꯣꯏꯊꯣꯛꯄ ꯌꯥꯔꯣꯏ ꯍꯟꯗꯛ ꯃꯇꯥꯡꯁꯤꯗ ꯑꯩꯈꯣꯏ ꯂꯤꯡꯖꯦꯜ ꯃꯥꯟꯅꯍꯧꯗ꯭ꯔꯕ ꯏꯃꯥ ꯂꯩꯕꯥꯛꯀꯤ ꯃꯔꯥꯏꯕꯛꯇꯤ ꯇꯝꯕ ꯉꯝꯗ꯭ꯔꯦ ꯀꯣꯔꯣ ꯀꯥꯞꯄꯦ ꯀꯣꯔꯣ ꯄꯥꯡꯊꯣꯛ Tema, ay nung may malulo pa naman eh. Tema. Kastor, bakit kamu? Tema. ꯍꯜꯂꯣ ꯗꯥꯈꯝꯕ ꯂꯣꯏꯔꯦ ꯄꯨꯔꯛꯑꯒꯦ ꯆꯜ ꯑꯩꯅ ꯍꯥꯏꯔꯤꯁꯤ ꯆꯥꯛꯀꯤ ꯅꯠꯇꯦ ꯀꯣꯔꯧꯗꯣ ꯃꯈꯨꯠꯇ ꯃꯤꯅ ꯅꯣꯡꯃꯩ ꯀꯥꯞꯁꯤꯜꯂꯛꯄꯗꯒꯤ ꯄꯥꯜꯂꯦ ꯍꯥ ꯗꯥꯒꯨꯔꯣꯕꯨ ꯀꯌꯥꯝ ꯊꯤꯅ ꯁꯣꯛꯀꯦ ꯀꯩꯁꯨ ꯊꯣꯏꯗꯣꯛꯄ ꯇꯧꯔꯣꯏ ꯑꯗꯨꯕꯨꯅꯦ ꯂꯩꯀꯥꯏꯒꯤ ꯃꯤꯑꯣꯏꯁꯤꯡꯗ ꯍꯣꯁꯄꯤꯇꯥꯜꯗ ꯄꯨꯅꯕ ꯊꯧꯔꯥꯡꯇ ꯇꯧꯕꯤꯌꯨ ꯍꯥꯏꯌꯨ ꯗꯥꯀꯨꯔꯣ ꯀꯩꯗꯧꯔꯦ ꯍꯥꯏꯕꯅꯣ ꯗꯥꯒꯨꯔꯣꯗꯣ ꯅꯣꯡꯃꯩꯅ ꯃꯈꯨꯠꯇ ꯄꯥꯜꯂꯦ ꯍꯥꯏꯌꯦ ꯍꯥ ꯑꯗꯣ ꯌꯥꯝ ꯊꯤꯅ ꯁꯣꯛꯄꯗꯤ ꯅꯠꯇ ꯃꯥꯜꯂꯦ ꯂꯥꯛꯑꯣ ꯅꯥꯕ꯭ꯔꯣ Nadeda. ꯑꯩꯗꯤ ꯅꯣꯡꯃꯩꯅ ꯄꯥꯜꯂꯦ ꯇꯥꯕꯗꯨꯗ ꯋꯥꯟꯊꯒꯦ ꯇꯧꯔꯨꯔꯕꯅꯦ Karigi wanthagadauriba. Thauna legadabani. Aikhoina hinglibase. Ima lebakidamaktani. Tangai phadrabadi. Thawai phawga katgadabani. ꯗꯥꯀꯨꯔꯣ ꯑꯩꯗꯤ ꯅꯪ ꯌꯥꯎꯗ꯭ꯔꯕꯗꯤ ꯍꯤꯡꯕ ꯉꯝꯃꯣꯏꯌꯦ ꯁꯤꯔꯕꯁꯨ ꯁꯤꯃꯤꯟꯅꯒꯅꯤ ꯑꯩꯁꯨ ꯉꯁꯤꯗꯒꯤ ꯈꯨꯟ ꯉꯥꯛꯄ ꯌꯥꯎꯔꯅꯤ Thoi, madugi su matam lakhini. Aishu nangbu nungsiye. Adubu phibam sidadi nungsibadagi ima leibakna heli habaduni.
ꯅꯪ ꯁꯥꯎꯒꯅꯨꯀꯣ ꯊꯣꯏ ꯁꯥꯎꯔꯒ ꯍꯥꯏꯕ ꯅꯠꯇꯤꯌꯦ ꯗꯥ ꯀꯣꯔꯧ ꯑꯩꯗꯤ ꯏꯃꯥ ꯂꯩꯕꯥꯛꯁꯨ ꯅꯨꯡꯁꯤ ꯗꯥ ꯀꯣꯔꯧꯁꯨ ꯅꯨꯡꯁꯤꯌꯦ ꯑꯅꯤꯃꯛ ꯅꯨꯡꯁꯤꯌꯦ ꯑꯗꯨꯅ ꯁꯤꯔꯁꯨ ꯑꯩꯗꯤ ꯗꯥ ꯀꯣꯔꯧꯒꯤ ꯅꯥꯛꯇ ꯁꯤꯖꯒꯦꯀꯣ ꯃꯗꯨ ꯌꯥꯔꯣꯏ ꯊꯣꯏ ꯂꯥꯟꯁꯦ ꯈꯔ ꯅꯦꯝꯈꯤꯁꯅꯨ ꯑꯗꯨꯒ ꯏꯕꯥꯅꯤꯒꯤꯁꯨ ꯂꯨꯍꯣꯡꯅꯕ ꯇꯧꯁꯦ ꯂꯨꯍꯣꯡꯗ꯭ꯔꯁꯨ ꯀꯥꯏꯗꯦꯗ ꯗꯥ ꯀꯣꯔꯧ ꯉꯁꯥꯏꯗ ꯑꯩꯅ ꯍꯥꯏꯔꯤꯗꯣ ꯂꯨꯍꯣꯡꯕ ꯄꯥꯝꯕꯩ ꯅꯠꯇꯦꯕ ꯑꯩ ꯆꯠꯂꯒꯦ ꯉꯥꯏꯈꯣ ꯊꯣꯏ ꯑꯩꯈꯣꯏꯒꯤ ꯆꯥꯛ ꯑꯝꯇ ꯊꯣꯡꯉꯝꯀꯣ ꯏꯃꯥꯁꯨ ꯍꯜꯂꯛꯇ꯭ꯔꯤ ꯑꯩ ꯆꯥꯛ ꯂꯥꯝꯕꯅ ꯂꯣꯏꯔꯦ ꯍꯥꯏꯕ ꯑꯗꯨꯗꯤ ꯆꯥꯛ ꯊꯣꯡꯉꯨꯔꯁꯤ ꯂꯥꯛꯑꯣ